ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯏꯝꯐꯥꯜ ꯁꯤꯇꯤ ꯃꯅꯨꯡꯗ ꯆꯦꯜꯂꯤꯕ ꯗꯤꯖꯜ ꯑꯣꯇꯣ ꯑꯌꯥꯝꯕꯅ ꯊꯥꯗꯣꯔꯛꯂꯤꯕ ꯃꯩꯈꯨꯁꯤꯡ ꯑꯁꯤ ꯍꯛꯆꯥꯡ ꯁꯣꯛꯅꯤꯡꯉꯥꯏ ꯑꯣꯏꯔꯦ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ L ꯔꯥꯙꯥꯀꯤꯁꯣꯔꯅ ꯍꯥꯏꯈ꯭ꯔꯦ꯫ ꯑꯃꯗꯤ ꯇꯦꯡꯅꯧꯄꯜ ꯗꯤꯁꯇ꯭ꯔꯤꯛꯀꯤ ꯃꯣꯡꯖꯥꯡ ꯚꯤꯂꯦꯖꯗ ꯒꯣ ꯇꯨ ꯚꯤꯂꯦꯖ ꯃꯤꯁꯟ ꯄꯥꯡꯊꯣꯛꯇꯕꯗꯒꯤ ꯃꯤꯑꯣꯏ ꯀꯌꯥ ꯀꯥꯟꯅꯕ ꯐꯪꯗ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯏꯝꯐꯥꯜ ꯁꯤꯇꯤ ꯃꯅꯨꯡꯗ ꯆꯦꯜꯂꯤꯕ ꯗꯤꯖꯜ ꯑꯣꯇꯣ ꯑꯌꯥꯝꯕꯅ ꯊꯥꯗꯣꯔꯛꯂꯤꯕ ꯃꯩꯈꯨꯁꯤꯡ ꯑꯁꯤ ꯍꯛꯆꯥꯡ ꯁꯣꯛꯅꯤꯡꯉꯥꯏ ꯑꯣꯏꯔꯦ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ L ꯔꯥꯙꯥꯀꯤꯁꯣꯔꯅ ꯍꯥꯏꯈ꯭ꯔꯦ꯫ ꯉꯁꯤ ꯅꯨꯄꯤꯂꯥꯜ ꯀꯝꯄ꯭ꯂꯦꯛꯁ ꯃꯌꯥꯗ ꯂꯝꯕꯤꯗ ꯂꯥꯛꯂꯤꯕ ꯒꯥꯔꯤꯁꯤꯡ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯃꯤꯑꯣꯏꯁꯤꯡ ꯑꯃꯗꯤ ꯏꯝꯐꯥꯜ ꯋꯦꯁ ꯗꯤꯁꯇ꯭ꯔꯤꯛ ꯄꯨꯂꯤꯁꯀꯤ ꯀꯥꯡꯕꯨꯅ ꯀꯥ ꯍꯦꯟꯅ ꯃꯩꯈꯨ ꯊꯣꯛꯂꯕ ꯒꯥꯔꯤꯁꯤꯡ ꯃꯁꯛ ꯈꯪꯗꯣꯛꯄꯒꯤ ꯊꯕꯛ ꯆꯠꯊꯈ꯭ꯔꯦ꯫ ꯔꯥꯙꯥꯀꯤꯁꯣꯔꯅ ꯃꯈꯥ ꯇꯥꯅ ꯍꯥꯏꯈꯤꯕꯗ, ꯆꯍꯤ 15 ꯍꯦꯜꯂꯕ ꯒꯥꯔꯤꯁꯤꯡ ꯃꯅꯤꯄꯨꯔ ꯂꯩꯉꯥꯛꯀ ꯇꯥꯟꯅꯔꯕ ꯃꯇꯨꯡꯗ ꯊꯤꯡꯖꯤꯜꯂꯒꯅꯤ꯫ ꯊꯥ ꯑꯁꯤꯒꯤ ꯇꯥꯡ 1ꯗꯒꯤ ꯏꯝꯐꯥꯜ ꯁꯤꯇꯤꯒꯤ ꯇꯣꯉꯥꯟ ꯇꯣꯉꯥꯟꯕ ꯃꯐꯝ ꯇꯔꯦꯠꯇ ꯒꯥꯔꯤꯗꯒꯤ ꯊꯥꯗꯣꯔꯛꯂꯤꯕ ꯃꯩꯈꯨꯒꯤ ꯆꯥꯡ, ꯅꯨꯡꯁꯤꯠꯇ ꯌꯥꯎꯕ ꯑꯃꯣꯠꯄꯒꯤ ꯆꯥꯡ ꯑꯃꯗꯤ ꯃꯈꯣꯜ ꯀꯥ ꯍꯦꯟꯅ ꯍꯧꯕ ꯒꯥꯔꯤꯁꯤꯡꯗꯒꯤ ꯊꯣꯔꯛꯄ ꯅꯣꯏꯁ ꯄꯣꯂꯨꯁꯟꯒꯤ ꯆꯥꯡ ꯌꯦꯡꯈ꯭ꯔꯦ꯫ ꯃꯁꯤꯗ ꯐꯪꯂꯛꯄ ꯔꯤꯄꯣꯔꯠꯀꯤ ꯃꯇꯨꯡ ꯏꯟꯅ, ꯗꯤꯖꯜ ꯑꯣꯇꯣꯁꯤꯡ ꯆꯥꯗ 70ꯗꯤ ꯃꯩꯈꯨ ꯀꯥ ꯍꯦꯟꯅ ꯊꯣꯛꯄ ꯑꯃꯗꯤ ꯃꯤꯑꯣꯏꯕꯒꯤ ꯍꯛꯆꯥꯡꯗ ꯁꯣꯛꯍꯟꯕ ꯌꯥꯕ ꯑꯀꯤꯕ ꯂꯩꯔꯦ ꯍꯥꯏꯕ ꯆꯞ ꯆꯥꯕ ꯈꯪꯕ ꯉꯝꯂꯦ ꯍꯥꯏꯈꯤ꯫ ꯗꯤꯖꯜ ꯑꯣꯇꯣꯁꯦ ꯑꯩꯈꯣꯏ ꯆꯦꯛ ꯇꯧꯔꯦ, ꯉꯁꯤꯒ ꯑꯍꯨꯝꯂꯛ ꯁꯨꯕꯅꯤ꯫ ꯒꯥꯔꯤ 100ꯒꯤ ꯃꯅꯨꯡꯗ 70%ꯗꯤ ꯁꯤꯖꯤꯟꯅꯕ ꯌꯥꯗ꯭ꯔꯦ꯫ 70% ꯁꯤꯖꯤꯟꯅꯕ ꯌꯥꯗꯕ ꯒꯥꯔꯤꯁꯤꯡ ꯑꯁꯦ ꯑꯩꯈꯣꯏꯅ ꯌꯦꯡꯉꯦ, ꯃꯈꯣꯏ ꯆꯍꯤ 15ꯒꯤ ꯃꯊꯛꯇ ꯂꯩꯈ꯭ꯔꯕ, ꯍꯥꯏꯕꯗꯤ ꯃꯥꯒꯤ ꯂꯥꯏꯐ ꯁ꯭ꯄꯥꯟꯗꯣ, ꯒꯥꯔꯤꯁꯤꯡꯁꯤꯒꯤ ꯄꯨꯟꯁꯤ ꯂꯣꯏꯔꯕ, ꯑꯗꯨꯕꯨ ꯒꯚꯔꯟꯃꯦꯟꯠꯅ ꯑꯃꯗꯤ ꯃꯥ ꯃꯁꯥꯅ ꯀ꯭ꯂꯣꯖ ꯇꯧꯗꯕ, ꯀ꯭ꯔꯦꯞꯁ ꯑꯣꯟꯗꯕꯗꯒꯤ ꯁꯨꯝ ꯁꯥꯔꯚꯤꯁ ꯇꯧꯕꯗꯒꯤ ꯃꯔꯨꯑꯣꯏꯕꯗꯤ ꯊꯣꯛꯄꯅꯤ꯫ ꯃꯁꯤꯅ ꯀꯝꯄ꯭ꯂꯤꯠꯂꯤ 100% ꯑꯩꯈꯣꯏꯒꯤ ꯅꯨꯡꯁꯤꯠꯁꯤꯗ ꯀꯥꯔꯕꯣꯟ ꯃꯣꯅꯣꯛꯁꯥꯏꯗꯀꯤ, ꯍꯥꯏꯕꯗꯤ ꯗꯦꯟꯖꯔꯁ ꯑꯩꯈꯣꯏ ꯀꯥꯔꯕꯣꯟꯒꯤ ꯄꯣꯠꯁꯦ ꯊꯣꯛꯍꯜꯂꯦꯕ꯫ ꯏꯝꯐꯥꯜ ꯁꯤꯇꯤꯗ ꯂꯩꯔꯤꯕ ꯑꯦꯅꯤ ꯄ꯭ꯔꯖꯥ, ꯏꯆꯦ ꯏꯆꯜ, ꯃꯔꯨꯞ ꯃꯄꯥꯡ, ꯁꯥꯇ꯭ꯔ ꯅꯍꯥꯔꯣꯜ ꯈꯨꯗꯤꯡꯃꯛ ꯍꯣꯟꯖꯜꯂꯒ ꯂꯩꯔꯦ꯫ ꯃꯔꯝ ꯑꯁꯤꯅ ꯑꯩꯈꯣꯏ ꯑꯊꯨꯕꯗ ꯊꯤꯡꯍꯧꯗ꯭ꯔꯒꯗꯤ ꯃꯁꯤꯅ ꯑꯆꯧꯕ ꯈꯨꯗꯣꯡꯊꯤꯕ ꯑꯃ ꯑꯩꯈꯣꯏ ꯃꯥꯌꯣꯛꯅꯔꯦ꯫ ꯄꯣꯂꯨꯁꯟ ꯀꯟꯇ꯭ꯔꯣꯜ ꯕꯣꯔꯗꯀꯤ ꯑꯦꯁꯤꯁꯇꯦꯟꯠ ꯏꯟꯚꯥꯏꯔꯟꯃꯦꯟꯠ ꯏꯟꯖꯤꯅꯤꯌꯔ ꯖꯌ ꯁꯪꯀꯔ ꯊꯣꯛꯆꯣꯝꯅ ꯒꯥꯔꯤꯒꯤ ꯃꯩꯈꯨꯗ ꯁꯜꯐꯔꯒꯤ ꯆꯥꯡ ꯍꯦꯟꯒꯠꯂꯛꯄꯅ ꯃꯤꯑꯣꯏꯕꯒꯤ ꯍꯛꯆꯥꯡꯗꯁꯨ ꯈꯨꯗꯣꯡꯊꯤꯅꯤꯡꯉꯥꯏ ꯑꯣꯏꯕꯒꯤ ꯆꯥꯡ ꯍꯦꯟꯒꯠꯂꯛꯂꯦ ꯍꯥꯏꯈꯤ꯫ ꯁꯜꯐꯔ ꯀꯟꯇꯦꯟ ꯑꯁꯤ ꯐꯖꯅ ꯃꯦꯟꯇꯦꯟ ꯇꯧꯔꯛꯇꯕꯗꯒꯤ ꯑꯟꯕꯔꯟ ꯐꯨꯑꯦꯜ ꯑꯣꯏꯅ ꯊꯣꯛꯀꯗꯕ ꯁꯜꯐꯔ ꯀꯟꯇꯦꯟꯁꯤ ꯋꯥꯡꯅ ꯂꯥꯛꯄ꯫ ꯁꯜꯐꯔ ꯀꯟꯇꯦꯟꯁꯤꯅ ꯋꯥꯡꯅ ꯂꯥꯛꯄꯁꯤꯅ ꯒꯥꯔꯤꯒꯤ ꯏꯟꯖꯤꯟꯒꯤ ꯃꯅꯨꯡꯗ ꯕꯔꯅꯤꯡ ꯇꯧꯔꯕ ꯃꯇꯨꯡꯗ ꯁꯜꯐꯔꯁꯤ ꯑꯦꯌꯥꯔꯒꯤ ꯑꯣꯛꯁꯤꯖꯦꯟꯒ ꯄꯨꯟꯁꯤꯜꯂꯒ ꯑꯣꯛꯁꯥꯏꯗ ꯑꯣꯐ ꯁꯜꯐꯔ ꯑꯣꯏꯅ ꯊꯣꯔꯛꯑꯦ꯫ ꯑꯣꯛꯁꯥꯏꯗ ꯑꯣꯐ ꯁꯜꯐꯔꯁꯤ ꯀꯌꯥꯝ ꯗꯦꯟꯖꯔ ꯑꯣꯏꯒꯦꯗ, ꯑꯦꯌꯥꯔꯗ ꯌꯥꯎꯕ ꯃꯣꯏꯆꯔꯒ ꯄꯨꯟꯁꯤꯟꯅꯔꯒ ꯑꯦꯁꯤꯗꯤꯛ ꯐꯣꯝꯗ ꯂꯥꯛꯑꯦ꯫ ꯑꯦꯁꯤꯗꯤꯛ ꯐꯣꯝꯗ ꯂꯥꯛꯄꯅꯤꯅ ꯑꯩꯈꯣꯏꯅ ꯄꯕ꯭ꯂꯤꯛꯅ ꯂꯝꯕꯤ ꯂꯝꯍꯥꯡꯗ ꯆꯠꯄ ꯃꯇꯝꯗ ꯃꯤꯠ ꯊꯨꯞꯄꯒꯨꯝꯕ ꯀꯔꯤꯒꯨꯝꯕ ꯂꯥꯛꯏꯁꯦ ꯑꯩꯈꯣꯏꯒꯤ ꯑꯦꯁꯤꯗꯤꯛ ꯅꯦꯆꯔꯗꯨꯅ ꯑꯥꯏ ꯏꯔꯤꯇꯦꯁꯟ ꯊꯣꯛꯂꯛꯄꯅꯤ꯫ ꯃꯁꯤꯅ ꯏꯟꯍꯦꯜ ꯇꯧꯔꯒ ꯁꯣꯔ ꯍꯣꯟꯕ ꯃꯇꯝꯗꯁꯨ ꯑꯩꯈꯣꯏꯒꯤ ꯂꯪꯁꯀꯤ ꯃꯔꯤꯗ ꯏꯔꯤꯇꯦꯁꯟ ꯊꯣꯛꯇꯅ ꯆꯥꯊꯠꯄ ꯈꯣꯠꯇꯠꯄ ꯊꯣꯛꯄꯒꯤ ꯆꯥꯟꯁ ꯌꯥꯝ ꯋꯥꯡꯉꯤ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯕ H ꯃꯣꯡꯖꯥꯡ ꯚꯤꯂꯦꯖꯗ ꯒꯣ ꯇꯨ ꯚꯤꯂꯦꯖꯀꯤ ꯊꯧꯔꯝ ꯄꯥꯡꯊꯣꯛꯄꯤꯅꯅꯕ ꯈꯨꯜꯒꯤ ꯅꯤꯡꯊꯧ ꯂꯦꯂꯦꯠ ꯍꯥꯎꯀꯤꯞꯅ ꯁꯔꯀꯥꯔꯒꯤ ꯄꯨꯛꯅꯤꯡ ꯆꯤꯡꯁꯤꯜꯂꯛꯂꯤ꯫ ꯑꯩꯈꯣꯏꯒꯤ ꯃꯣꯔꯦ ꯄꯥꯎꯃꯤ ꯁꯟꯖꯣꯏꯅ ꯈꯨꯜꯒꯤ ꯆꯤꯐ ꯂꯦꯂꯦꯠ ꯍꯥꯎꯀꯤꯞꯀ ꯎꯅꯔꯨꯕꯗ ꯈꯨꯜ ꯑꯁꯤꯗ old age pension, widow scheme ꯑꯃꯗꯤ ꯗꯤꯁꯑꯦꯕꯜꯁꯤꯡꯒꯤ ꯁ꯭ꯀꯤꯝꯅꯆꯤꯡꯕ ꯂꯩꯉꯥꯛꯀꯤ ꯈꯨꯗꯣꯡꯆꯥꯕ ꯀꯌꯥ ꯉꯁꯤ ꯐꯥꯎꯕ ꯐꯪꯗ꯭ꯔꯤ꯫ ꯈꯨꯜ ꯑꯁꯤꯒꯤ ꯂꯝꯕꯤ ꯊꯣꯡꯒꯤ ꯐꯤꯕꯝ ꯑꯁꯨꯛꯀꯤ ꯃꯇꯤꯛ ꯐꯠꯇꯕꯅ ꯆꯠꯊꯣꯛ ꯆꯠꯁꯤꯟꯗ ꯆꯥꯎꯅ ꯈꯨꯗꯣꯡꯆꯥꯗꯕ ꯃꯥꯌꯣꯛꯅꯔꯤ꯫ ꯃꯔꯤ ꯂꯩꯅꯕ ꯗꯤꯄꯥꯔꯠꯃꯦꯟꯠ ꯑꯃꯗꯤ ꯃꯅꯤꯄꯨꯔ ꯂꯩꯉꯥꯛꯅ ꯑꯊꯨꯕ ꯃꯇꯝꯗ ꯃꯤꯠꯌꯦꯡ ꯆꯪꯕꯤꯗꯨꯅ ꯈꯨꯜ ꯑꯁꯤꯕꯨ ꯆꯥꯎꯈꯠꯅꯕ ꯍꯣꯠꯅꯍꯟꯕꯤꯌꯨ꯫ ꯃꯅꯤꯄꯨꯔ ꯆꯥꯎꯈꯠꯄ ꯍꯥꯏꯕꯁꯤ ꯇꯝꯄꯥꯛꯀꯤ ꯂꯝ ꯈꯛꯇ ꯆꯥꯎꯈꯠꯂꯒ ꯌꯥꯔꯣꯏ꯫ ꯂꯩꯉꯥꯛ ꯑꯁꯤꯅ ꯆꯤꯡ ꯇꯝ ꯊꯣꯡ ꯃꯥꯟꯅꯅ ꯆꯥꯎꯈꯠꯅꯕ ꯊꯕꯛ ꯀꯌꯥ ꯄꯥꯏꯈꯠꯂꯦ ꯍꯥꯏꯔꯤꯕ ꯑꯗꯨ H ꯃꯣꯡꯖꯥꯡ ꯚꯤꯂꯦꯖꯗꯁꯨ ꯃꯗꯨꯒꯤ ꯆꯞ ꯆꯥꯕ ꯃꯃꯤ ꯇꯥꯍꯟꯕꯤꯌꯨ ꯍꯥꯏꯅ ꯐꯣꯡꯗꯣꯔꯛꯂꯤ꯫ ꯚꯤꯂꯦꯖ ꯁꯤ ꯄꯥꯡꯊꯣꯛꯄꯤꯔꯕꯗꯤ ꯑꯩꯈꯣꯏ ꯈꯨꯟꯗ ꯂꯩꯔꯤꯕ ꯋꯤꯗꯣ ꯃꯌꯥꯝ, ꯋꯤꯗꯣꯒꯤ ꯐꯦꯁꯤꯂꯤꯇꯤ, ꯑꯣꯜ ꯑꯦꯖ ꯄꯦꯟꯁꯟ ꯐꯪꯐꯝ ꯊꯣꯛꯄ, ꯍꯅꯨꯕ ꯍꯅꯨꯕꯤꯁꯤꯡꯒꯤ ꯐꯦꯁꯤꯂꯤꯇꯤ, ꯑꯗꯨꯒ ꯗꯤꯁꯑꯦꯕꯜ ꯑꯣꯏꯕ ꯗꯤꯁꯑꯦꯕꯤꯂꯤꯇꯤ ꯁ꯭ꯀꯤꯝꯒꯨꯝꯕ, ꯁꯤꯒꯨꯝꯕ ꯐꯪꯒꯅꯤ ꯍꯥꯏꯕꯁꯦ ꯑꯁꯥ ꯊꯝꯃꯤ꯫ ꯃꯣꯔꯦꯗꯒꯤ ꯀꯤꯂꯣꯃꯤꯇꯔ 16 ꯂꯥꯞꯄ H ꯃꯣꯡꯌꯥꯡ ꯈꯨꯟ ꯑꯁꯤ ꯂꯝꯕꯤ ꯑꯗꯒꯤ ꯍꯥꯏꯋꯦꯗꯒꯤ ꯀꯤꯂꯣꯃꯤꯇꯔ 7 ꯆꯪꯕ ꯂꯝꯕꯤ ꯑꯁꯤ ꯁꯦꯝꯕꯤꯗꯕꯒꯤ, ꯑꯣꯜ ꯁꯤꯖꯟ ꯔꯣꯗ ꯑꯣꯏꯗꯕꯒꯤ ꯂꯝꯕꯤ ꯆꯠꯄ, ꯆꯠꯊꯣꯛ ꯆꯠꯁꯤꯟ ꯅꯨꯡꯉꯥꯏꯇ꯭ꯔꯦ꯫ ꯑꯗꯩ ꯁꯤꯅ ꯃꯔꯝ ꯑꯣꯏꯗꯨꯅ ꯃꯔꯤ ꯂꯩꯅꯕ ꯁꯔꯀꯥꯔꯅ ꯌꯦꯡꯁꯤꯟꯕꯤꯅꯉꯥꯏ ꯅꯤꯖꯔꯤ꯫ Indigenous Construction Workers of Manipur ꯍꯥꯏꯕꯁꯤꯗ ꯅꯣꯡꯃꯒꯤ ꯑꯣꯏꯕ ꯑꯦꯋꯥꯔꯅꯦꯁ ꯄ꯭ꯔꯣꯒ꯭ꯔꯥꯝ ꯑꯃ ꯄꯦꯂꯦꯁ ꯀꯝꯄꯥꯎꯟꯗ ꯂꯩꯕ ꯂꯝꯌꯥꯟꯕ ꯁꯪꯂꯦꯟꯗ ꯄꯥꯡꯊꯣꯛꯈ꯭ꯔꯦ꯫ ꯂꯦꯕꯔ ꯗꯤꯄꯥꯔꯠꯃꯦꯟꯠꯀꯤ ꯃꯈꯥꯗ Manipur Building and Other Construction Workers Welfare Federationꯅ ꯁꯤꯟꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯑꯦꯛꯇꯤꯡ ꯆꯦꯌꯔꯄꯔꯁꯟ Kh money, ꯐꯦꯗꯔꯦꯁꯟꯒꯤ president S ꯅꯤꯃꯥꯏꯆꯥꯟ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟ, ꯃꯍꯩꯔꯣꯏ ꯂꯨꯞꯁꯤꯡ ꯑꯃꯗꯤ ꯏꯟꯇꯦꯂꯦꯛꯆꯨꯋꯦꯜ ꯁꯔꯀꯜꯗꯒꯤ ꯂꯥꯛꯄ ꯃꯤꯑꯣꯏ ꯀꯌꯥꯅ ꯁꯔꯨꯛ ꯌꯥꯈꯤ꯫ ꯐꯦꯗꯔꯦꯁꯟꯒꯤ ꯁꯦꯀ꯭ꯔꯦꯇꯔꯤ ꯁꯣꯏꯕꯝ ꯕꯤꯔꯃꯅꯤꯅ ꯃꯅꯤꯄꯨꯔꯗ ꯂꯩꯔꯤꯕ ꯃꯤꯁꯤꯡ ꯑꯁꯤ ꯁꯤꯟꯃꯤꯅ ꯑꯌꯥꯝꯕ ꯑꯣꯏꯔꯤ꯫ ꯁꯤꯟꯃꯤꯁꯤꯡꯅ ꯋꯦꯜꯐꯤꯌꯔ ꯕꯣꯔꯗꯇꯒꯤ ꯀꯔꯤ ꯀꯔꯤ ꯀꯥꯟꯅꯕ ꯂꯧꯕ ꯌꯥꯏ ꯍꯥꯏꯕꯗꯨ ꯃꯌꯦꯛ ꯁꯦꯡꯅ ꯈꯪꯗ꯭ꯔꯤ꯫ ꯕꯣꯔꯗ ꯑꯁꯤꯅ ꯁꯤꯟꯃꯤꯁꯤꯡꯒꯤ ꯄꯤꯐꯝ ꯊꯣꯛꯄ ꯄꯤꯅꯅꯕ ꯋꯥꯀꯠꯂꯕꯁꯨ ꯃꯔꯤ ꯂꯩꯅꯕꯁꯤꯡꯅ ꯇꯥꯕꯤꯗ꯭ꯔꯤ꯫ ꯄꯨꯝꯅꯃꯛ ꯑꯁꯤ ꯈꯪꯃꯤꯟꯅꯅꯕ ꯉꯁꯤꯒꯤ ꯑꯦꯋꯥꯔꯅꯦꯁ ꯄ꯭ꯔꯣꯒ꯭ꯔꯥꯝ ꯑꯁꯤ ꯄꯥꯡꯊꯣꯛꯄꯅꯤ ꯍꯥꯏꯈꯤ꯫ ꯁꯤꯟꯃꯤꯒꯤ ꯋꯥꯖꯔꯤꯕ ꯀꯌꯥꯁꯤ ꯃꯦꯟꯈꯠꯄꯗ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯁꯨꯡ ꯁꯥꯇ꯭ꯔꯒꯤ ꯁꯪꯁꯊꯥꯟꯁꯤꯡꯁꯦ ꯃꯁꯤ ꯇꯥꯟꯅꯔꯒ ꯑꯩꯈꯣꯏ ꯈꯛꯇꯅ ꯆꯦꯟꯕ ꯆꯣꯡꯕ ꯅꯠꯇꯕ, ꯑꯩꯈꯣꯏ ꯏꯃꯥ ꯏꯕꯦꯟ ꯃꯔꯨꯞ ꯃꯄꯥꯡ ꯁꯤꯟꯃꯤ ꯏꯆꯤꯟ ꯏꯅꯥꯎꯁꯤꯡꯁꯤ ꯄꯨꯟꯅ ꯑꯩꯈꯣꯏ ꯐꯦꯃꯤꯂꯤ ꯑꯃꯠꯇꯅꯤ ꯍꯥꯏꯕꯒꯤ ꯋꯥꯈꯜꯂꯣꯟꯗ ꯈ꯭ꯋꯥꯏꯗꯒꯤ ꯏꯟꯇꯤꯒ꯭ꯔꯤꯇꯤ ꯂꯩꯅ ꯇ꯭ꯔꯥꯏꯕꯦꯜꯒꯤ, ꯃꯨꯁꯂꯤꯝꯒꯤ, ꯃꯩꯇꯩꯒꯤ ꯍꯥꯏꯕ ꯈꯥꯛꯇꯅ ꯃꯆꯨ ꯁꯪꯗꯕ, ꯀꯣꯡꯒ꯭ꯔꯦꯁꯀꯤꯅꯤ ꯅꯠꯇ꯭ꯔꯒ BJPꯒꯤꯅꯤ ꯅꯠꯇ꯭ꯔꯒ ꯇ꯭ꯔꯤꯅꯥꯃꯨꯜꯒꯤꯅꯤ ꯍꯥꯏꯕ ꯋꯥꯐꯝ ꯂꯩꯇꯕ, ꯌꯥꯝꯅ ꯌꯨꯅꯤꯐꯣꯔꯝ ꯑꯣꯏꯕ ꯄ꯭ꯂꯦꯠꯐꯣꯔꯝ ꯑꯁꯤꯗ ꯑꯩꯈꯣꯏ ꯌꯥꯝꯅ ꯅꯨꯡꯉꯥꯏꯅ ꯏꯟꯇꯤꯒ꯭ꯔꯤꯇꯤ ꯂꯩꯅ ꯄꯨꯟꯃꯤꯟꯅꯕꯒꯤ ꯇꯥꯟꯖꯥꯁꯨ ꯂꯧꯖꯕꯒ ꯑꯣꯏꯅ ꯉꯁꯤ ꯃꯤꯇꯤꯡꯁꯦ ꯀꯧꯖꯕꯒꯤ ꯅꯨꯡꯒꯤ ꯑꯣꯏꯕ ꯋꯥꯍꯟꯊꯣꯛ꯫ ꯉꯁꯤ ꯑꯌꯨꯛ ꯆꯥꯎꯔꯥꯛꯅ ꯄꯨꯡ 4ꯃꯨꯛ ꯇꯥꯕ ꯑꯗꯨꯋꯥꯏꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯅꯣꯡꯃꯩꯕꯨꯡ ꯑꯣꯜ ꯆꯦꯛꯀꯣꯟꯗ ꯂꯩꯕ ꯀꯣꯁꯃꯦꯇꯤꯛꯀꯤ ꯑꯥꯏꯇꯦꯝ ꯑꯃꯗꯤ ꯆꯤꯞꯁ ꯆꯥꯅꯅꯕ ꯊꯝꯕ ꯒꯣꯗꯥꯎꯟ ꯑꯃ ꯃꯩ ꯆꯥꯛꯈ꯭ꯔꯦ꯫ ꯒꯣꯗꯥꯎꯟ ꯑꯗꯨ ꯁꯤꯡꯖꯃꯩ ꯆꯤꯉꯥꯃꯊꯛꯇ ꯂꯩꯕ ꯊꯧꯆꯣꯝ ꯍꯦꯔꯣ ꯁꯤꯡ ꯀꯧꯕ ꯑꯃꯒꯤ ꯒꯣꯗꯥꯎꯟꯅꯤ ꯍꯥꯏꯔꯤ꯫ ꯃꯩ ꯆꯥꯛꯂꯦ ꯍꯥꯏꯕ ꯄꯥꯎ ꯐꯪꯕꯗꯒꯤ ꯃꯅꯤꯄꯨꯔ ꯐꯥꯌꯔ ꯁꯔꯚꯤꯁꯀꯤ ꯐꯥꯌꯔ ꯇꯦꯟꯗꯔꯁꯤꯡꯅ ꯃꯐꯝ ꯑꯗꯨꯗ ꯆꯪꯁꯤꯟꯗꯨꯅ ꯃꯩ ꯀꯟꯕꯒꯤ ꯊꯕꯛ ꯆꯠꯊꯈꯤ꯫ ꯃꯩ ꯑꯗꯨ ꯀꯔꯤꯗꯒꯤ ꯍꯧꯔꯛꯄꯅꯣ ꯍꯥꯏꯕ ꯆꯞ ꯆꯥꯕ ꯈꯪꯕ ꯉꯝꯗ꯭ꯔꯤ꯫ ꯃꯩ ꯆꯥꯛꯄ ꯑꯗꯨꯗ ꯆꯥꯎꯔꯥꯛꯅ ꯂꯨꯄꯥ ꯂꯥꯈ 50ꯗꯒꯤ 60ꯔꯣꯝ ꯐꯥꯎꯕꯒꯤ ꯃꯥꯜ ꯆꯥꯡ ꯑꯃꯥꯡ ꯑꯇꯥ ꯊꯣꯛꯈ꯭ꯔꯦ ꯍꯥꯏꯔꯤ꯫ ꯑꯟꯙ꯭ꯔ ꯄ꯭ꯔꯗꯦꯁꯇ ꯂꯩꯕ ꯌꯨꯅꯤꯕꯥꯏꯠꯅ ꯄꯨꯊꯣꯛꯄ ꯄ꯭ꯔꯤꯃꯤꯌꯝ ꯐ꯭ꯂꯣꯇꯤꯡ ꯐꯤꯁ ꯐꯤꯗ ꯀꯣꯟꯀꯣ ꯑꯃꯗꯤ ꯂꯥꯔꯚꯤꯛ ꯃꯅꯤꯄꯨꯔꯒꯤ ꯐꯥꯔꯃꯔꯁꯤꯡꯒꯤꯗꯃꯛ ꯉꯁꯤ ꯂꯣꯟꯆ ꯇꯧꯈ꯭ꯔꯦ꯫ ICMꯗ ꯄꯥꯡꯊꯣꯛꯄ ꯂꯣꯟꯆ ꯇꯧꯕꯒꯤ ꯊꯧꯔꯝ ꯑꯗꯨꯗ ꯀꯨꯝꯕꯤ ꯀꯦꯟꯗ꯭ꯔꯒꯤ MLA S ꯕꯤꯔꯁꯨ ꯁꯔꯨꯛ ꯌꯥꯈꯤ꯫ Green Biotech Eco Solution Private Limitedꯀꯤ director doctor ꯑꯁꯦꯝ ꯁꯨꯟꯗꯔꯤꯅ ꯉꯥ ꯌꯣꯛꯄ ꯂꯧꯃꯤꯁꯤꯡꯅ ꯉꯥꯒꯤ ꯃꯆꯤꯟꯖꯥꯛꯀꯤ ꯑꯋꯥꯕ ꯀꯌꯥ ꯊꯦꯡꯅꯔꯤꯕ ꯑꯁꯤ ꯍꯥꯏꯔꯤꯕ ꯃꯈꯜꯒꯤ ꯉꯥ ꯃꯆꯤꯟꯖꯥꯛ ꯑꯁꯤꯅ ꯈꯔ ꯃꯈꯩꯗꯤ ꯀꯣꯛꯍꯟꯕ ꯉꯝꯂꯒꯅꯤ ꯍꯥꯏꯈꯤ꯫ ꯀꯟꯇꯦꯟꯁꯦ ꯌꯥꯝ ꯌꯥꯎꯔꯒꯗꯤ ꯍꯦꯟꯅ ꯊꯨꯅ ꯆꯥꯎꯕ ꯐꯪꯕ, ꯑꯗꯨꯗꯨꯅ ꯉꯁꯥꯏꯒꯤ ꯐꯥꯔꯃꯔꯁꯤꯡꯗꯁꯨ ꯏꯟꯀꯝꯗꯣ ꯖꯦꯅꯦꯔꯦꯠ ꯌꯥꯝ ꯊꯨꯅ ꯇꯧꯔꯅꯤ, ꯍꯥꯏꯕꯗꯤ ꯋꯦꯠꯇꯣ ꯑꯗꯒꯤ ꯃꯥꯒꯤ ꯄ꯭ꯔꯣꯇꯤꯟ ꯀꯟꯇꯦꯟꯗꯣ ꯌꯥꯝꯃꯕꯅꯤꯅ ꯒ꯭ꯔꯣꯠꯇꯣ ꯌꯥꯝ ꯊꯨꯔꯕꯅꯤꯅ꯫ ꯄ꯭ꯔꯗꯛꯁꯦ ꯑꯩꯈꯣꯏ ꯃꯅꯤꯄꯨꯔꯒꯤ ꯑꯌꯥꯝꯕ ꯑꯩꯈꯣꯏꯒꯤ ꯐꯤꯁꯀꯤ ꯅꯠꯇ꯭ꯔꯒ ꯗꯨꯀꯥꯟ ꯑꯦꯅꯤꯋꯦꯔ ꯑꯩꯈꯣꯏ ꯔꯤꯇꯦꯂꯔ ꯑꯩꯈꯣꯏꯒꯤ ꯉꯥꯒꯤ ꯇꯤꯜꯍꯥꯠ ꯍꯤꯗꯥꯛ ꯌꯣꯟꯕ ꯗꯨꯀꯥꯟ ꯄꯨꯝꯅꯃꯛꯇ ꯐꯪꯒꯅꯤ꯫ ꯐꯥꯔꯝ ꯃꯦꯀꯥꯅꯥꯏꯖꯦꯁꯟꯒꯤ ꯑꯦꯛꯁꯄꯣꯖꯔ ꯇꯨꯔ ꯑꯃ ꯒꯨꯖꯔꯥꯠꯀꯤ ꯔꯥꯖꯀꯣꯠꯇ ꯂꯩꯕ ꯁꯛꯇꯤꯃꯥꯟ ꯄ꯭ꯂꯥꯟꯠꯇ ꯆꯠꯅꯅꯕ ꯉꯁꯤ ꯑꯦꯒ꯭ꯔꯤꯀꯜꯆꯔ ꯃꯤꯅꯤꯁꯇꯔ V ꯍꯥꯡꯈꯂꯤꯌꯥꯅ ꯑꯦꯒ꯭ꯔꯤꯀꯜꯆꯔ ꯁꯥꯏꯟꯇꯤꯁ ꯑꯃ, NETC agri business ꯑꯃ, ꯐꯥꯔꯃꯔ ꯅꯤꯄꯥꯜ ꯑꯃꯗꯤ ꯄꯥꯎꯃꯤ ꯑꯅꯤ ꯌꯥꯎꯅ ꯄꯨꯟꯅ ꯃꯤꯑꯣꯏ 12 ꯂꯝꯊꯥꯈ꯭ꯔꯦ꯫ ꯂꯝꯐꯦꯜꯗ ꯂꯩꯕ ꯃꯤꯅꯤꯁꯇꯔꯒꯤ ꯀ꯭ꯋꯥꯔꯇꯔꯗꯒꯤ ꯂꯝꯊꯥꯕꯒꯤ ꯊꯧꯔꯝ ꯑꯗꯨꯗ ꯃꯤꯅꯤꯁꯇꯔ V ꯍꯥꯡꯈꯂꯤꯌꯥꯅ ꯂꯝꯗꯝ ꯑꯁꯤꯒꯤ ꯑꯦꯒ꯭ꯔꯤꯀꯜꯆꯔꯒꯤ ꯄꯣꯠꯊꯣꯛ ꯍꯦꯟꯅ ꯄꯨꯊꯣꯛꯅꯕ ꯍꯣꯠꯅꯕꯗ ꯃꯇꯝ ꯃꯇꯝꯒꯤ ꯑꯅꯧꯕ ꯇꯦꯛꯅꯣꯂꯣꯖꯤ ꯑꯃꯁꯨꯡ ꯃꯣꯗꯔꯟ ꯇꯦꯛꯅꯤꯛꯁꯤꯡ ꯈꯪꯕ ꯃꯊꯧ ꯇꯥꯔꯛꯄꯗꯒꯤ ꯃꯐꯝ ꯑꯗꯨꯗ ꯂꯝꯗꯝ ꯑꯁꯤꯗꯒꯤ ꯈꯟꯒꯠꯂꯕ ꯐꯥꯔꯃꯔꯁꯤꯡ ꯆꯠꯇꯨꯅ ꯒ꯭ꯌꯥꯟ ꯂꯧꯁꯤꯡ ꯂꯧꯔꯨꯅꯕ ꯑꯦꯛꯁꯄꯣꯖꯔ ꯇꯨꯔ ꯑꯁꯤ ꯄꯥꯡꯊꯣꯛꯄꯅꯤ ꯍꯥꯏꯈꯤ꯫ ꯒꯨꯖꯔꯥꯠ ꯐꯥꯎ ꯆꯠꯀꯗꯕꯅꯤ꯫ ꯃꯗꯨꯒꯤ ꯐꯥꯔꯝ ꯃꯦꯀꯥꯅꯥꯏꯖꯦꯁꯟꯒꯤ ꯑꯦꯛꯁꯄꯣꯖꯔ ꯍꯥꯏꯕꯁꯤ ꯐꯥꯔꯝꯒꯤ ꯍꯧꯖꯤꯛꯀꯤ ꯃꯦꯀꯥꯅꯥꯏꯖꯦꯁꯟꯒꯤ ꯄꯣꯠ ꯆꯩꯁꯤꯡꯁꯦ ꯐꯦꯃꯤꯂꯤꯌꯔ ꯑꯣꯏꯅꯅꯕ ꯃꯗꯨꯒꯤ ꯇꯨꯔꯅꯤ꯫ ꯃꯗꯨꯅ ꯑꯩꯈꯣꯏꯒꯤ ꯂꯧꯃꯤꯁꯤꯡꯒꯤꯗꯃꯛ ꯌꯥꯝꯅ ꯀꯥꯟꯅꯕ ꯐꯥꯔꯝꯒꯤ ꯃꯦꯀꯥꯅꯥꯏꯖ ꯐꯥꯔꯝ ꯇꯧꯅꯅꯕ ꯑꯦꯛꯁꯄꯣꯖꯔꯒꯤ ꯌꯥꯝꯅ ꯀꯥꯟꯅꯕ ꯇꯨꯔ ꯑꯃ ꯑꯣꯏꯒꯅꯤ ꯍꯥꯏꯅ ꯈꯟꯖꯔꯤ꯫ ꯃꯔꯝ ꯑꯗꯨꯅ ꯉꯁꯤꯒꯤ ꯈꯣꯡꯆꯠꯁꯦ ꯐꯖꯅ ꯆꯠꯂꯒ ꯃꯪꯒꯣꯜ ꯑꯣꯏꯁꯅꯨ ꯍꯥꯏꯅ ꯐ꯭ꯂꯦꯒ ꯑꯣꯐ ꯇꯧꯅꯅꯕ ꯇꯧꯖꯔꯤ꯫ ꯂꯝꯗꯝ ꯑꯁꯤꯒꯤ ꯁꯛꯅꯥꯏꯔꯕ ꯏꯟꯚꯥꯏꯔꯣꯟꯃꯦꯟꯇꯦꯂꯤꯁ ꯑꯣꯏꯕꯗ ꯅꯠꯇꯅ ꯁꯥꯏꯟꯁ ꯇꯤꯆꯔꯁ ꯐꯣꯔꯝ ꯃꯅꯤꯄꯨꯔꯒꯤ ꯄ꯭ꯔꯁꯤꯗꯦꯟꯠꯁꯨ ꯑꯣꯏꯔꯝꯕ ꯗꯣꯛꯇꯔ ꯍꯟꯖꯕꯝ ꯅꯟꯗꯤꯔꯥꯝ ꯁꯔꯃꯅ ꯉꯔꯥꯡ ꯂꯩꯈꯤꯗꯕꯗ DM college of ꯁꯥꯏꯟꯁꯀꯤ ꯏꯟꯚꯥꯏꯔꯣꯟꯃꯦꯟꯠ ꯗꯤꯄꯥꯔꯠꯃꯦꯟꯠꯇ ꯁꯥꯏꯟꯁ ꯇꯤꯆꯔ ꯐꯣꯔꯝ ꯃꯅꯤꯄꯨꯔꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈ꯭ꯔꯦ꯫ ꯃꯍꯥꯛꯅ ꯇꯧꯔꯝꯕ ꯊꯕꯛ ꯊꯧꯔꯝꯁꯤꯡꯕꯨ ꯁꯤꯡꯊꯥꯕꯒ ꯂꯣꯏꯅꯅ ꯃꯍꯥꯛ ꯂꯩꯈꯤꯗꯕꯁꯤ ꯂꯝꯗꯝ ꯑꯁꯤꯒꯤ ꯆꯥꯎꯅ ꯃꯥꯡꯖꯕ ꯑꯃꯅꯤ ꯍꯥꯏꯅ ꯁꯥꯏꯟꯁ ꯇꯤꯆꯔꯁ ꯐꯣꯔꯝ ꯃꯅꯤꯄꯨꯔꯒꯤ ꯄꯕ꯭ꯂꯤꯁꯤꯇꯤ ꯁꯦꯀ꯭ꯔꯦꯇꯔꯤ M ꯁ꯭ꯌꯥꯝꯀꯤꯁꯣꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯏꯟꯗꯤꯌꯥꯒꯤ ꯌꯨꯅꯤꯌꯟ ꯀꯦꯄꯤꯇꯦꯜꯒꯤ ꯃꯥꯌꯣꯛꯇ ꯀꯪꯂꯩꯄꯥꯛꯅ ꯗꯤꯀꯦꯠ ꯀꯌꯥ ꯈꯨꯠꯂꯥꯏ ꯄꯥꯏꯗꯨꯅ ꯇꯣꯈꯥꯏꯅ ꯇꯥꯟꯅꯅꯕ ꯏꯍꯧ ꯍꯧꯔꯛꯈꯤꯕꯗ ꯁꯤꯡꯊꯥꯅꯤꯡꯉꯥꯏ ꯑꯣꯏꯕ ꯄꯥꯟꯗꯝ ꯑꯃꯠꯇ ꯐꯪꯗ꯭ꯔꯤ ꯍꯥꯏꯅ ꯀꯪꯂꯩꯄꯥꯛ ꯀꯝꯃꯨꯅꯤꯁ꯭ꯠ ꯄꯥꯔꯇꯤ, KCPꯒꯤ ꯄꯣꯂꯤꯠ ꯕ꯭ꯌꯨꯔꯣ ꯁ꯭ꯇꯦꯟꯗꯤꯡ ꯀꯃꯤꯇꯤꯒꯤ ꯆꯦꯌꯔꯃꯦꯟ ꯏꯕꯨꯡꯉꯣ ꯉꯥꯉꯣꯝꯒꯤ ꯆꯦꯔꯣꯜ ꯑꯃꯅ ꯐꯣꯡꯗꯣꯔꯛꯂꯤ꯫ ꯃꯥꯏ ꯄꯥꯛꯈ꯭ꯔꯕ ꯁ꯭ꯇ꯭ꯔꯦꯇꯦꯖꯤ ꯌꯦꯡꯁꯤꯟꯕꯒꯤ ꯇꯉꯥꯏ ꯐꯗꯕ ꯂꯩꯔꯦ꯫ ꯆꯦꯔꯣꯜ ꯑꯁꯤꯅ ꯃꯈꯥ ꯇꯥꯔꯗꯨꯅ, ꯈꯣꯡꯖꯪ ꯑꯁꯤꯗ ꯍꯧꯖꯤꯛ ꯐꯥꯎꯕꯗ ꯅꯨꯄꯤ ꯆꯥ ꯀꯌꯥ ꯂꯨꯈ꯭ꯔꯥꯕꯤ ꯑꯣꯏꯈ꯭ꯔꯦ, ꯑꯉꯥꯡ ꯆꯥ ꯀꯌꯥꯅ ꯃꯄꯤ ꯃꯄꯥ ꯂꯩꯍꯟꯈꯤꯗ꯭ꯔꯦ, ꯌꯥꯝꯂꯕ ꯔꯤꯁꯣꯔꯁꯁꯤꯡ ꯂꯣꯏꯁꯤꯟꯈ꯭ꯔꯦ, ꯇꯧꯏꯒꯨꯝꯕꯁꯨꯡ ꯁꯤꯡꯊꯥꯅꯤꯡꯉꯥꯏ ꯑꯣꯏꯕ ꯑꯃꯠꯇ ꯑꯦꯆꯤꯚ ꯇꯧꯗ꯭ꯔꯤ꯫ ꯆꯠꯊꯔꯛꯂꯤꯕ ꯁ꯭ꯇ꯭ꯔꯦꯇꯦꯖꯤ ꯑꯁꯤ ꯆꯨꯝꯂꯤꯕ꯭ꯔꯥ ꯍꯥꯏꯕ ꯈꯟꯊꯅꯤꯡꯉꯥꯏ ꯑꯣꯏꯔꯛꯂꯦ ꯍꯥꯏꯔꯤ꯫ 1990ꯒꯤ ꯃꯇꯨꯡ ꯑꯊꯦꯡꯕ ꯆꯍꯤꯁꯤꯡ ꯑꯃꯁꯨꯡ 2000ꯒꯤ ꯃꯇꯨꯡ ꯑꯉꯟꯕ ꯆꯍꯤꯁꯤꯡꯗ ꯒ꯭ꯔꯨꯞ ꯈꯨꯗꯤꯡꯃꯛꯀꯤ ꯃꯄꯥꯡꯒꯜ ꯃꯃꯥꯡꯗ ꯑꯃꯨꯛꯇ ꯎꯈꯤꯗ꯭ꯔꯤꯕ ꯃꯑꯣꯡꯗ ꯂꯦꯞꯇꯅ ꯍꯦꯟꯒꯠꯂꯛꯄ ꯎꯈꯤ꯫ ꯑꯩꯈꯣꯏꯒꯤ ꯀꯥꯗꯔꯁꯤꯡꯅ ꯀꯪꯂꯩꯄꯥꯛꯀꯤ ꯆꯤꯡ ꯈꯨꯗꯤꯡꯃꯛ ꯗꯣꯃꯤꯅꯦꯠ ꯇꯧꯈꯤ꯫ ꯑꯩꯈꯣꯏꯒꯤ ꯔꯤꯁꯣꯔꯁ ꯑꯗꯨꯛꯀꯤ ꯃꯇꯤꯛ ꯂꯤꯡꯅ ꯑꯦꯛꯇꯤꯚ ꯀꯥꯗꯔ 5000 ꯍꯦꯟꯅ ꯁꯦꯝꯒꯠꯈꯤ꯫ ꯃꯁꯤꯡ ꯑꯁꯤꯃꯛ ꯁ꯭ꯇ꯭ꯔꯦꯇꯦꯖꯤꯀꯦꯜ ꯑꯣꯏꯐꯝ ꯊꯣꯛꯄ ꯆꯥꯡꯗꯒꯤ ꯍꯦꯜꯂꯕꯅꯤ ꯍꯥꯏꯔꯤ꯫ ꯉꯁꯤꯗꯤ ꯁ꯭ꯇ꯭ꯔꯦꯡꯊ ꯑꯁꯤ ꯁꯨꯞꯅꯇꯒꯤ ꯗꯤꯖꯤꯠ 3ꯒꯤ ꯃꯁꯤꯡꯗ ꯍꯟꯊꯈ꯭ꯔꯦ꯫ ꯂꯥꯏꯕꯛ ꯊꯤꯕꯗꯤ ꯀꯥꯟꯅꯗ꯭ꯔꯦ ꯍꯥꯏꯕ ꯊꯕꯛ ꯊꯧꯔꯝꯁꯤꯡ ꯆꯠꯊꯕ ꯂꯦꯞꯇ꯭ꯔꯤ꯫ ꯍꯥꯟꯅꯒꯤ ꯁ꯭ꯇ꯭ꯔꯦꯇꯦꯖꯤ ꯑꯗꯨꯗꯒꯤ ꯍꯦꯟꯗꯣꯛꯇꯅ ꯂꯩꯔꯤ꯫ ꯃꯥꯏ ꯄꯥꯛꯇ꯭ꯔꯕ ꯁ꯭ꯇ꯭ꯔꯦꯇꯦꯖꯤ ꯑꯁꯤ ꯌꯦꯡꯁꯤꯟꯕꯒꯤ ꯇꯉꯥꯏ ꯐꯗꯕ ꯂꯩꯔꯦ꯫ ꯑꯩꯈꯣꯏ ꯅꯤꯡꯇꯝ ꯈꯣꯡꯖꯪꯗ ꯄꯤꯄꯜꯁ ꯂꯤꯕꯔꯦꯁꯟ ꯑꯥꯔꯃꯤꯅ ꯂꯧꯔꯤꯕ ꯊꯧꯗꯥꯡꯕꯨ ꯊꯥꯒꯠꯇꯨꯅ KCPꯒꯤ ꯄꯣꯂꯤꯠ ꯕ꯭ꯌꯨꯔꯣ ꯁ꯭ꯇꯦꯟꯗꯤꯡ ꯀꯃꯤꯇꯤꯒꯤ ꯃꯍꯨꯠ ꯁꯤꯟꯗꯨꯅ ꯄꯥꯔꯇꯤ ꯑꯁꯤꯒꯤ ꯀꯨꯝꯑꯣꯟ ꯅꯨꯃꯤꯠ ꯁꯦꯞꯇꯦꯝꯕꯔꯒꯤ ꯇꯥꯡ 25ꯒꯤ ꯃꯥꯡꯑꯣꯏꯅꯅ ꯄꯥꯔꯇꯤꯒꯤ ꯂꯤꯗꯔꯁꯤꯡ ꯑꯃꯁꯨꯡ ꯀꯥꯗꯔꯁꯤꯡꯗ ꯌꯥꯏꯐ ꯄꯥꯎꯖꯦꯜ ꯄꯤꯔꯤ ꯍꯥꯏꯅ ꯆꯦꯔꯣꯜ ꯑꯁꯤꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ Enjoy the tastiest bread in town. Manufactured with the highest quality in the most hygienic bakery in Manipur. White bread from Likla Bakery. Now Manipur's favorite bakery. Welcome to the launching of Hayya and the announcement of the Royal International Innovation Award with Her Excellency, the Governor of Manipur, as the chief guest. The Managing Director, Royal Apps, Inc., extends the heartiest welcome to all the dignitaries and the invitees. Being natural is a way of life, and food that is naturally beautiful. full of nutrients, with no added chemicals. Eat real food and live an organic life. Stay healthy, be organic. ꯖꯣꯂꯤꯞ 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯃꯦꯗꯤꯂꯦꯟ ꯑꯦꯝꯕꯨꯂꯦꯟꯁ ꯁꯔꯚꯤꯁꯦꯁ ꯃꯅꯤꯄꯨꯔꯅ ꯃꯤꯌꯥꯝꯒꯤꯗꯃꯛ ꯍꯧꯗꯣꯛꯆꯔꯦ 24/7 ꯑꯦꯝꯕꯨꯂꯦꯟꯁ ꯁꯔꯚꯤꯁ꯫ ꯃꯁꯤꯗ ꯍꯣꯁꯄꯤꯇꯥꯜ ꯑꯃꯗꯒꯤ ꯍꯣꯁꯄꯤꯇꯥꯜ ꯑꯃꯗ ꯄꯦꯁꯦꯟ ꯄꯨꯕ, ꯌꯨꯝꯗꯒꯤ ꯍꯣꯁꯄꯤꯇꯥꯜꯗ ꯄꯨꯈꯠꯄ, ꯌꯨꯝꯗ ꯗꯤꯁꯆꯥꯔꯖ ꯇꯧꯕꯒꯤ ꯄꯨꯊꯕ ꯑꯃꯗꯤ ꯒꯧꯍꯥꯇꯤꯅꯆꯤꯡꯕ ꯃꯅꯤꯄꯨꯔꯒꯤ ꯃꯄꯥꯟꯗ ꯆꯠꯄꯒꯤ ꯑꯦꯝꯕꯨꯂꯦꯟꯁꯁꯤꯡ ꯐꯪꯕꯤꯔꯒꯅꯤ꯫ ꯃꯤꯌꯥꯝꯅ ꯄꯤꯖꯔꯤꯕ ꯑꯦꯝꯕꯨꯂꯦꯟꯁꯀꯤ ꯅꯝꯕꯔꯁꯤꯡ ꯑꯁꯤ ꯁꯦꯚ ꯇꯧꯕꯤꯌꯨ ꯑꯃꯗꯤ ꯀꯣꯜ ꯇꯧꯕꯤꯌꯨ꯫ ꯃꯦꯗꯤꯂꯦꯟ ꯑꯦꯝꯕꯨꯂꯦꯟꯁ, ꯄꯤꯄꯜ ꯑꯦꯝꯕꯨꯂꯦꯟꯁ꯫ ꯃꯅꯤꯄꯨꯔꯒꯤ ꯃꯣꯗꯔꯟ ꯐꯤꯠꯅꯦꯁꯀꯤ ꯄꯥꯏꯑꯣꯅꯤꯌꯔ ꯑꯄꯨꯟꯕ ꯐꯤꯠꯅꯦꯁ ꯁꯦꯟꯇꯔꯅ ꯁꯤꯟꯖꯕ ꯏꯟꯗꯤꯌꯥꯗ ꯑꯃꯠꯇ ꯉꯥꯏꯔꯕ ꯃꯈꯜꯒꯤ ꯀꯝꯄꯤꯇꯤꯁꯟ, ꯅꯤꯄꯥꯜꯂꯛ ꯁꯨꯕ ꯁ꯭ꯇꯦꯠ ꯂꯦꯚꯦꯜ ꯇ꯭ꯔꯥꯟꯁꯐꯣꯔꯃꯦꯁꯟ ꯆꯦꯂꯦꯟꯖ 2018, ꯂꯥꯛꯂꯤꯕ ꯁꯦꯞꯇꯦꯝꯕꯔꯒꯤ ꯇꯥꯡ 16ꯇ ꯐꯥꯔꯁ ꯔꯥꯎꯟ, ꯗꯤꯁꯦꯝꯕꯔꯒꯤ ꯇꯥꯡ 16ꯇ ꯐꯥꯏꯅꯦꯜ ꯔꯥꯎꯟ ꯑꯃꯗꯤ ꯗꯤꯁꯦꯝꯕꯔꯒꯤ ꯇꯥꯡ 23ꯗ ꯃꯦꯒꯥ ꯏꯚꯦꯟꯠ MSFDSꯇ ꯄꯥꯡꯊꯣꯛꯆꯔꯒꯅꯤ꯫ ꯆꯥꯡꯗꯝꯅꯕ ꯑꯁꯤ ꯊꯥ 3ꯒꯤ ꯃꯅꯨꯡꯗ ꯃꯁꯥꯒꯤ ꯑꯔꯨꯝꯕ ꯌꯥꯝꯅ ꯍꯦꯟꯕ ꯑꯃꯗꯤ ꯌꯥꯝꯅ ꯋꯥꯠꯄ ꯃꯤꯑꯣꯏꯁꯤꯡꯅ ꯃꯁꯥ ꯃꯁꯥꯒꯤ ꯅꯣꯔꯃꯦꯜ ꯋꯦꯠꯇ ꯊꯝꯗꯨꯅ ꯆꯨꯡ ꯐꯤꯔꯥꯜ ꯆꯥꯕ ꯍꯦꯟꯕ ꯆꯥꯡꯗꯝꯅꯕꯅꯤ꯫ ꯍꯛꯆꯥꯡ ꯐꯕꯅ ꯄꯨꯝꯅꯃꯛꯇꯒꯤ ꯑꯍꯦꯟꯕꯅꯤ꯫ ꯄꯨꯝꯅꯃꯛꯅ ꯁꯔꯨꯛ ꯌꯥꯕꯤꯌꯨ꯫ Breaking news, Overseas Point in Imphal is about to change lives for many in Manipur. Overseas Point provides all you need for world-class education and jobs in advanced countries. Dr. Raj, the Canadian immigration consultant, is now in Imphal. Visit Overseas Point for a free assessment and first consultation today. With the world-class infrastructure with multi-purpose outdoor hall, kid play area, football ground, swimming pool, tennis court, reception and waiting lobby, classroom, science laboratory, computer lab, library, activity room, cafeteria, where your dreams will get wings. UNACO School, Meitram. Goods and services tax, GSTꯗ register ꯇꯧꯕꯤꯔꯕ ꯇꯦꯛꯁ ꯄꯦꯌꯔ ꯈꯨꯗꯤꯡꯃꯛꯅ ꯃꯇꯝ ꯆꯥꯅ GSTR 3B monthly return file ꯇꯧꯕꯤꯌꯨ꯫ ꯑꯣꯒꯁ ꯊꯥꯒꯤ GSTR 3B ꯔꯤꯇꯔꯟ ꯐꯥꯏꯜ ꯇꯧꯕꯒꯤ ꯑꯔꯣꯏꯕ ꯅꯨꯃꯤꯠꯇꯤ ꯂꯥꯛꯂꯤꯕ ꯁꯦꯞꯇꯦꯝꯕꯔꯒꯤ ꯇꯥꯡ 20ꯗꯅꯤ꯫ ꯁꯦꯜ ꯆꯪꯗꯅ ꯔꯤꯇꯔꯟ ꯐꯥꯏꯜ ꯇꯧꯅꯕꯒꯤꯗꯃꯛꯇ Old Guwahati High Court Building, North AOC, ꯗꯤꯄꯥꯔꯠꯃꯦꯟꯠꯀꯤ facilitation ꯁꯦꯟꯇꯔꯗ ꯂꯥꯛꯄꯤꯗꯨꯅ ꯔꯤꯇꯔꯟ ꯐꯥꯏꯜ ꯇꯧꯕꯤꯌꯨ꯫ ꯈꯪꯍꯟꯖꯔꯤꯕ Department of Taxes, Government of Manipur꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯐꯤꯁꯔꯤꯖ ꯗꯤꯄꯥꯔꯠꯃꯦꯟꯠꯇ RRꯒꯤ ꯋꯥꯡꯃꯗ MCS ꯑꯣꯐꯤꯁꯔꯅ ꯗꯥꯏꯔꯦꯛꯇꯔ ꯑꯣꯏꯅ ꯂꯥꯛꯍꯟꯕ ꯌꯥꯔꯣꯏ ꯍꯥꯏꯗꯨꯅ All Manipur Government Fisheries Employees Union ꯑꯃꯗꯤ All Manipur Fish Farmers Associationꯅ ꯂꯝꯐꯦꯜꯗ ꯂꯩꯕ ꯐꯤꯁꯔꯤꯖ ꯗꯥꯏꯔꯦꯛꯇꯣꯔꯦꯠꯀꯤ ꯀꯝꯄ꯭ꯂꯦꯛꯁꯇ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨ ꯄꯨꯂꯤꯁꯅ ꯐꯝꯍꯟꯗꯅꯕ ꯍꯣꯠꯅꯈꯤ꯫ ꯒꯦꯠ ꯊꯠꯂꯒ ꯋꯥꯀꯠ ꯃꯤꯐꯝ ꯐꯝꯅꯅꯕ ꯍꯣꯠꯅꯔꯛꯄꯗꯒꯤ ꯅꯥꯀꯜ ꯑꯅꯤꯒꯤ ꯃꯔꯛꯇ ꯃꯨꯛꯅꯕ ꯊꯣꯛꯈꯤ꯫ All Manipur Fish Farmers Associationꯒꯤ secretary ꯑꯉꯣꯝ ꯇꯤꯀꯦꯟꯅ ꯇꯦꯛꯅꯤꯀꯦꯜꯒꯤ ꯑꯣꯏꯕ ꯅꯤꯡꯊꯤꯅ ꯈꯪ ꯍꯩꯔꯕ ꯃꯤꯑꯣꯏꯕꯨ ꯗꯥꯏꯔꯦꯛꯇꯔ ꯑꯣꯏꯍꯟꯕꯤꯌꯨ ꯍꯥꯏꯈꯤ꯫ ꯗꯤꯄꯥꯔꯠꯃꯦꯟꯗꯒꯤ ꯂꯥꯛꯆꯕ ꯑꯦꯛꯁꯄꯤꯔꯤꯌꯦꯟꯁ ꯂꯩꯔꯕ ꯑꯩꯈꯣꯏꯒꯤ ꯃꯥꯒꯤ ꯂꯥꯏꯐ ꯄ꯭ꯔꯣꯃꯣꯁꯟ ꯂꯥꯛꯄ ꯗꯥꯏꯔꯦꯛꯇꯔ ꯅꯠꯇꯅ ꯑꯩꯈꯣꯏ MCS ꯂꯥꯛꯑꯒꯗꯤ ꯉꯥꯃꯤ ꯑꯩꯈꯣꯏꯒ ꯀꯝꯃꯨꯅꯤꯀꯦꯁꯟ ꯒꯦꯞ ꯂꯩꯒꯅꯤ꯫ ꯃꯔꯝ ꯑꯁꯤꯅ ꯑꯩꯈꯣꯏꯅ ꯑꯇꯣꯞꯄ MCS ꯂꯥꯛꯄꯗꯨ ꯑꯩꯈꯣꯏꯅ ꯏꯀꯥꯏ ꯈꯨꯝꯅꯖꯕꯒꯤ ꯋꯥꯐꯝꯗ ꯊꯝꯖꯔꯒ, ꯑꯗꯨꯅ ꯑꯇꯣꯞꯄꯗ ꯑꯩꯈꯣꯏ ꯁꯤꯐꯇꯦꯠ ꯇꯧꯕꯤꯈꯣ, ꯃꯐꯝꯁꯤꯗ ꯊꯥꯖꯤꯟꯕꯤꯔꯛꯇꯅꯕ ꯑꯩꯈꯣꯏ ꯐꯥꯔꯃꯔ ꯑꯩꯈꯣꯏꯒꯤ ꯑꯄꯥꯝꯕꯅꯤ꯫ ꯑꯦꯝꯇꯨꯛ ꯑꯃꯁꯨꯡ ꯑꯦꯝꯖꯤꯑꯣꯒꯤ JACꯅ ꯁꯚꯦꯟꯊ ꯄꯦ ꯀꯃꯤꯁꯟ ꯆꯠꯅꯍꯟꯅꯕ ꯆꯪꯁꯤꯜꯂꯛꯂꯤꯕ ꯈꯣꯡꯖꯪꯕꯨ ꯁꯧꯒꯠꯇꯨꯅ ꯃꯤꯅꯤ ꯁꯦꯀ꯭ꯔꯦꯇꯔꯤꯌꯦꯠ ꯀꯝꯄ꯭ꯂꯦꯛꯁꯇ ꯕꯤꯁꯅꯨꯄꯨꯔꯗ ꯂꯩꯕ ꯗꯤꯄꯥꯔꯠꯃꯦꯟꯠ ꯀꯌꯥꯒꯤ ꯁ꯭ꯇꯥꯐꯁꯤꯡꯅ ꯋꯥꯀꯠ ꯃꯤꯐꯝ ꯆꯠꯊꯈ꯭ꯔꯦ꯫ ꯑꯦꯝꯇꯨꯛ ꯑꯃꯁꯨꯡ ꯑꯦꯝꯖꯤꯑꯣꯒꯤ ꯕꯤꯁꯅꯨꯄꯨꯔ ꯗꯤꯁꯇ꯭ꯔꯤꯛ ꯕ꯭ꯔꯥꯟꯆꯀꯤ ꯄ꯭ꯔꯁꯤꯗꯦꯟꯠ ꯀꯦ ꯔꯟꯖꯤꯠꯅ ꯂꯩꯉꯥꯛꯅ ꯇꯥꯜꯂꯤꯕ ꯗꯥꯕꯤ ꯑꯁꯤꯒꯤ ꯃꯇꯥꯡꯗ ꯆꯞ ꯆꯥꯕ ꯄꯥꯎꯈꯨꯝ ꯑꯃ ꯐꯪꯗ꯭ꯔꯤꯕ ꯐꯥꯎꯕ ꯈꯣꯡꯖꯪ ꯆꯪꯁꯤꯟꯒꯅꯤ ꯍꯥꯏꯈꯤ꯫ ꯍꯥꯏꯔꯤꯕ 7 ꯄꯦ ꯑꯁꯤ ꯑꯊꯨꯕ ꯃꯇꯝꯗ ꯄꯤꯕꯤꯌꯨ꯫ ꯑꯗꯨ ꯀꯔꯤꯒꯨꯝꯕ ꯄꯤꯕꯤꯗꯕ ꯇꯥꯔꯒꯗꯤ ꯑꯩꯈꯣꯏꯒꯤ ꯁꯦꯟꯇ꯭ꯔꯦꯜ ꯀꯃꯤꯇꯤꯒꯤ ꯄꯤꯔꯛꯄ ꯏꯟꯁꯇ꯭ꯔꯛꯁꯟꯒꯤ ꯃꯈꯥ ꯄꯣꯟꯅ ꯑꯩꯈꯣꯏ ꯁ꯭ꯇ꯭ꯔꯥꯏꯛ ꯑꯁꯤ ꯃꯈꯥ ꯇꯥꯅ ꯆꯠꯊꯕ ꯑꯗꯨꯃꯥꯏꯅ ꯑꯩꯈꯣꯏ ꯂꯦꯞꯆꯔꯦ꯫ ꯌꯨꯝꯗ ꯌꯣꯛꯄ ꯁꯥ ꯁꯟ ꯑꯃꯗꯤ ꯃꯈꯣꯏꯅ ꯁꯟꯗꯣꯛꯀꯟꯕ ꯂꯥꯏꯅꯥꯁꯤꯡꯒꯤ ꯃꯔꯝꯗ ꯅꯣꯡꯃꯒꯤ ꯑꯣꯏꯕ ꯑꯦꯋꯦꯔꯅꯦꯁ ꯀꯝ ꯏꯟꯇꯔꯦꯛꯁꯟ ꯄ꯭ꯔꯣꯒ꯭ꯔꯥꯝ ꯑꯃ ꯚꯦꯇꯅꯔꯤ ꯐꯥꯔꯃꯔꯁ ꯂꯤꯃꯤꯇꯦꯗ, ꯖꯂꯟꯙꯔ, ꯄꯟꯖꯥꯕꯅ ꯁꯤꯟꯗꯨꯅ ꯀꯩꯅꯧ ꯀꯩꯊꯦꯜ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯚꯦꯇꯅꯔꯤ ꯐꯥꯔꯃꯔꯁ ꯂꯤꯃꯤꯇꯦꯗꯀꯤ ꯖꯦꯅꯔꯦꯜ ꯃꯦꯅꯦꯖꯔ ꯗꯣꯛꯇꯔ ꯒꯧꯇꯝ ꯃꯨꯈꯔꯖꯤ ꯑꯃꯗꯤ ꯙꯔꯃꯗꯥꯁꯅ ꯔꯤꯁꯣꯔꯁ ꯄꯔꯁꯟ ꯑꯣꯏꯅ ꯋꯥ ꯉꯥꯡꯈꯤ꯫ ꯀꯩꯅꯧꯗ ꯂꯩꯕ ꯁꯥ ꯁꯟꯁꯤꯡ ꯂꯣꯏꯕ ꯃꯤꯑꯣꯏ ꯀꯌꯥꯅ ꯁꯔꯨꯛ ꯌꯥꯈꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯑꯣꯏꯅꯥꯝ ꯃ꯭ꯌꯨꯅꯤꯁꯤꯄꯥꯜ ꯀꯥꯎꯟꯁꯤꯜꯅ ꯀꯣꯟꯕ ꯃꯐꯝꯁꯤꯡꯗ ꯂꯩꯔꯤꯕ ꯇꯣꯉꯥꯟ ꯇꯣꯉꯥꯟꯕ ꯍꯤꯔꯝꯁꯤꯡꯗ ꯃꯤꯊꯣꯏ ꯃꯤꯍꯦꯜꯂꯕ ꯑꯃꯗꯤ ꯂꯩꯁꯦꯝꯂꯣꯟꯒꯤ ꯃꯇꯝꯗꯒꯤ ꯍꯧꯅ ꯁꯔꯨꯛ ꯌꯥꯗꯨꯅ ꯂꯥꯛꯂꯕ ꯑꯃꯗꯤ ꯁꯥꯟꯅ ꯈꯣꯠꯅꯕ, ꯔꯥꯖꯅꯤꯇꯤ ꯋꯥꯂꯥꯁꯤꯡ ꯌꯥꯎꯅ ꯂꯩꯈꯤꯗ꯭ꯔꯕ ꯑꯊꯧꯕ ꯑꯊꯧꯕꯤ 100ꯒꯤ ꯃꯐꯝꯗ ꯂꯥꯡꯕꯟꯒꯤ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯒꯤ ꯊꯧꯔꯝ ꯑꯃ ꯑꯣꯏꯅꯥꯝ ꯎꯁꯛ ꯈꯪꯗꯕꯤ ꯄꯕ꯭ꯂꯤꯛ ꯍꯣꯜꯗ ꯑꯍꯥꯟꯕ ꯑꯣꯏꯅ ꯂꯥꯡꯕꯟ ꯍꯩꯀꯠ ꯂꯩꯀꯠ ꯇꯝꯕ ꯁꯦꯂꯦꯕ꯭ꯔꯦꯁꯟ ꯀꯃꯤꯇꯤꯅ ꯁꯤꯟꯗꯨꯅ ꯄꯥꯡꯊꯣꯛꯈ꯭ꯔꯦ꯫ ꯀꯃꯤꯇꯤꯒꯤ ꯃꯦꯝꯕꯔ ꯑꯣ ꯆꯥꯎꯕꯅ ꯊꯧꯔꯝ ꯑꯁꯤ ꯃꯤꯌꯥꯝ ꯄꯨꯟꯅ ꯂꯥꯡꯕꯟꯒꯤ ꯍꯩꯀꯠ ꯂꯩꯀꯠ ꯇꯝꯕꯒꯤ ꯊꯧꯔꯝ ꯑꯁꯤ ꯄꯥꯡꯊꯣꯛꯄ ꯌꯥꯅꯅꯕ ꯁꯤꯟꯕꯅꯤ ꯍꯥꯏꯈꯤ꯫ ꯂꯩꯀꯠ ꯇꯝꯕ ꯑꯁꯦ ꯑꯩꯈꯣꯏ ꯏꯃꯨꯡ ꯏꯃꯨꯡꯗ, ꯌꯨꯝ ꯌꯨꯝꯗ, ꯂꯩꯀꯥꯏ ꯏꯔꯩꯆꯥꯁꯤꯡꯅꯗꯤ ꯉꯝꯖꯗ꯭ꯔꯕ ꯏꯄꯥ ꯏꯄꯨꯁꯤꯡꯒꯤ ꯃꯐꯝꯗ ꯍꯩ ꯑꯃ ꯂꯩ ꯑꯃꯗꯤ ꯀꯠꯅꯤꯡꯕꯗꯣ, ꯑꯩꯒꯤ ꯏꯄꯥꯗꯣ ꯏꯃꯥꯗꯣ ꯇꯣꯉꯥꯟꯅ ꯀꯠꯄ ꯈꯨꯗꯣꯡ ꯆꯥꯗꯅ ꯂꯩꯕ ꯑꯗꯣ, ꯃꯗꯨ ꯄꯨꯝꯅꯃꯛ ꯄꯨꯟꯁꯤꯟꯖꯔꯒ ꯑꯩꯈꯣꯏ ꯑꯣꯏꯅꯥꯝ ꯈꯨꯡꯒꯪꯒꯤ ꯑꯣꯏꯅ ꯑꯣꯏꯅꯥꯝ ꯎꯁꯛ ꯈꯪꯗꯕꯤ ꯄꯕ꯭ꯂꯤꯛ ꯍꯣꯜ ꯑꯅꯧꯕ ꯌꯥꯑꯣꯟ, ꯑꯅꯧꯕ ꯈꯣꯡꯊꯥꯡ ꯑꯃ ꯑꯣꯏꯅꯥꯝꯗ ꯑꯐꯕ ꯇꯨꯡꯒꯤ ꯃꯈꯣꯏꯒꯨꯝꯕ ꯌꯨꯝꯕꯤꯔꯦꯟ ꯄꯨꯊꯣꯛꯄꯤꯔꯝꯕ ꯑꯣꯏꯔꯁꯅꯨ ꯍꯥꯏꯕ ꯋꯥꯐꯝꯁꯤ ꯁꯤꯟꯖ ꯂꯥꯡꯖꯔꯤꯕꯁꯤꯡꯒꯤ ꯃꯥꯏꯀꯩꯗꯒꯤ ꯋꯥꯍꯩ ꯈꯔꯁꯤ ꯊꯝꯖꯒꯦ꯫ ꯊꯥ ꯑꯁꯤꯒꯤ ꯇꯥꯡ 10 ꯑꯃꯗꯤ 11ꯗ ꯏꯝꯐꯥꯜ ꯏꯁ ꯄꯨꯂꯤꯁ ꯀꯃꯥꯟꯗꯣꯅ ꯑꯀꯛꯅꯕ ꯄꯥꯎ ꯑꯃ ꯐꯪꯕꯗꯒꯤ ꯈꯨꯔꯥꯏ ꯅꯤꯡꯊꯧꯕꯨꯡ ꯂꯩꯀꯥꯏꯗ ꯊꯤꯕ ꯍꯨꯝꯕꯒꯤ ꯊꯕꯛ ꯆꯠꯊꯕꯗ RPF PLAꯒꯤ ꯑꯦꯛꯇꯤꯚ ꯋꯥꯔꯀꯔ ꯑꯍꯨꯝ, 9 MM ꯄꯤꯁꯇꯣꯜ ꯑꯍꯨꯝ, ꯅꯣꯡꯃꯩꯒ ꯀꯣꯟꯅꯕ ꯃꯔꯨꯁꯤꯡ, ꯆꯥꯏꯅꯥꯅ ꯁꯥꯕ ꯍꯦꯟ ꯒ꯭ꯔꯦꯅꯦꯗ ꯑꯃꯗꯤ ꯃꯣꯕꯥꯏꯜ ꯍꯦꯟꯁꯦꯠ ꯈꯔꯒ ꯂꯣꯏꯅꯅ ꯐꯥꯔꯦ ꯍꯥꯏꯅ ꯄꯨꯂꯤꯁꯀꯤ PROꯅ ꯊꯣꯔꯛꯄ ꯆꯦꯔꯣꯜ ꯑꯃꯅ ꯍꯥꯏꯔꯤ꯫ ꯐꯥꯔꯕꯁꯤꯡ ꯑꯗꯨꯗꯤ ꯊꯧꯆꯣꯝ ꯑꯔꯨꯟ, ꯑꯄꯣꯛꯄ ꯕꯣꯔꯣ, ꯀꯣꯡꯄꯥꯜ ꯅꯤꯡꯊꯧꯕꯨꯡ ꯂꯩꯀꯥꯏ, RK Surjit ꯁꯤꯡ ꯑꯦꯂꯤꯌꯥꯁ ꯑꯟꯗꯦ, ꯑꯄꯣꯛꯄ RK ꯃꯅꯤꯁꯅꯥ, ꯈꯨꯔꯥꯏ ꯁꯥꯔꯖꯣ ꯂꯩꯀꯥꯏ ꯑꯃꯗꯤ ꯉꯥꯡꯕꯝ ꯄ꯭ꯔꯦꯝꯆꯥꯟ ꯁꯤꯡ, ꯑꯄꯣꯛꯄ ꯂꯩꯈꯤꯗ꯭ꯔꯕ NG ꯁ꯭ꯌꯥꯝꯀꯤꯁꯣꯔ, ꯈꯨꯔꯥꯏ ꯁꯥꯔꯖꯣ ꯂꯩꯀꯥꯏꯅꯤ꯫ ꯐꯥꯔꯕ ꯃꯤꯑꯣꯏ ꯑꯍꯨꯝ ꯑꯗꯨ RPFꯀꯤ ꯗꯤꯕꯤꯖꯟ ꯁꯦꯀ꯭ꯔꯦꯇꯔꯤ ꯏꯝꯐꯥꯜ ꯏꯁꯀꯤ ꯃꯈꯥꯗ ꯊꯕꯛ ꯇꯧꯕꯅꯤ ꯍꯥꯏꯔꯤ꯫ ꯐꯥꯔꯕ ꯃꯤꯑꯣꯏꯁꯤꯡ ꯑꯗꯨ ꯀꯦꯁ ꯑꯃ ꯂꯧꯈꯠꯇꯨꯅ ꯃꯈꯥ ꯇꯥꯅ ꯊꯤꯖꯤꯟꯕꯒꯤ ꯊꯕꯛ ꯆꯠꯊꯔꯤ ꯍꯥꯏꯔꯤ꯫ ꯑꯃꯔꯣꯝꯗ, ꯊꯥ ꯑꯁꯤꯒꯤ ꯇꯥꯡ 11ꯒꯤ ꯅꯨꯃꯤꯗꯥꯡ ꯄꯨꯡ 10ꯔꯣꯝ ꯇꯥꯕꯗ ꯍꯩꯔꯣꯛ ꯄꯨꯂꯤꯁꯀꯤ ꯀꯥꯡꯕꯨ ꯑꯃꯅ ꯍꯩꯔꯣꯛ ꯄꯥꯔꯠ 3ꯒꯤ ꯏꯉꯥꯂꯣꯛ ꯚꯤꯂꯦꯖꯀꯤ ꯖꯒꯥꯗ ꯑꯆꯠ ꯑꯋꯣꯛꯁꯤꯡ ꯆꯦꯛ ꯇꯧꯕꯗ PLAꯒꯤ ꯃꯦꯝꯕꯔ ꯑꯃ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯍꯩꯀ꯭ꯔꯨꯖꯝ ꯔꯥꯙꯦꯁ꯭ꯌꯥꯝ ꯑꯦꯂꯤꯌꯥꯁ ꯋꯥꯡꯕ, ꯑꯄꯣꯛꯄ H Ranjit, ꯍꯩꯔꯣꯛ ꯄꯥꯔꯠ 3 ꯏꯉꯧꯔꯣꯛꯇꯒꯤꯅꯤ꯫ ꯍꯩꯔꯣꯛ ꯄꯨꯂꯤꯁꯅ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯔꯤ ꯍꯥꯏꯅ ꯄꯨꯂꯤꯁ ꯗꯤꯄꯥꯔꯠꯃꯦꯟꯠꯀꯤ PROꯅ ꯊꯣꯔꯛꯄ ꯆꯦꯔꯣꯜ ꯑꯃꯅ ꯈꯪꯍꯜꯂꯛꯂꯤ꯫ Tribal Cooperative Marketing Development Federation of India Limitedꯅ ministry of tribal ꯑꯦꯐꯤꯌꯔꯁꯀꯤ ꯃꯈꯥꯗ ꯁꯟꯖꯦꯟꯊꯣꯡꯗ ꯂꯩꯕ PCCF conference ꯍꯣꯜꯗ ꯉꯁꯤ MSP 4MFP ꯑꯃꯗꯤ ꯚꯟ ꯙꯟ ꯁ꯭ꯀꯤꯝꯒꯤ ꯃꯇꯥꯡꯗ ꯑꯦꯗꯚꯣꯀꯦꯁꯤ ꯋꯥꯔꯛꯁꯣꯞ ꯑꯃ ꯄꯥꯡꯊꯣꯛꯈ꯭ꯔꯦ꯫ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤ ꯄꯥꯛꯊꯣꯛꯅꯅꯕ ꯄꯥꯏꯈꯠꯂꯛꯂꯤꯕ ꯊꯕꯛ ꯑꯁꯤ DC ꯊꯧꯕꯥꯜꯅ ꯑꯆꯥꯟ ꯃꯤꯔꯥꯟ ꯅꯥꯏꯔꯦ꯫ ꯊꯧꯑꯣꯡ ꯑꯁꯤꯒꯤ ꯃꯥꯌꯣꯛꯇ ꯌꯨꯅꯥꯏꯇꯦꯗ ꯑꯦꯛꯁꯟ ꯀꯃꯤꯇꯤꯅ ꯂꯤꯂꯣꯡꯗꯒꯤ ꯋꯥꯡꯖꯤꯡ ꯐꯥꯎꯕ ꯁꯦꯞꯇꯦꯝꯕꯔ ꯇꯥꯡ 14 ꯑꯃꯁꯨꯡ 15ꯗ ꯊꯧꯕꯥꯜ ꯗꯤꯁꯇ꯭ꯔꯤꯛꯇ ꯀꯧꯔꯤꯕ ꯕꯟ ꯑꯁꯤ ꯄ꯭ꯔꯖꯥ ꯃꯤꯌꯥꯝꯅ ꯃꯄꯨꯡ ꯐꯥꯅ ꯁꯧꯒꯠꯄꯤꯌꯨ ꯍꯥꯏꯅ ꯀꯃꯤꯇꯤꯒꯤ ꯄ꯭ꯔꯁꯤꯗꯦꯟꯠ W ꯏꯕꯣꯄꯤꯁꯛꯅ ꯐꯣꯡꯗꯣꯔꯛꯂꯤ꯫ ꯉꯁꯤ ꯂꯤꯂꯣꯡꯗꯒꯤ ꯋꯥꯡꯖꯤꯡ ꯐꯥꯎꯕꯒꯤ ꯃꯅꯨꯡꯗ ꯂꯩꯔꯤꯕ ꯃꯔꯨꯑꯣꯏꯕ ꯃꯤꯑꯣꯏ ꯀꯌꯥꯅ ꯁꯔꯨꯛ ꯌꯥꯗꯨꯅ ꯊꯧꯕꯥꯜ ꯋꯥꯡꯃ ꯇꯥꯕꯗ ꯄꯥꯡꯊꯣꯛꯈꯤꯕ ꯃꯤꯐꯝꯗ W ꯏꯕꯣꯄꯤꯁꯛꯅ ꯃꯈꯥ ꯇꯥꯅ ꯍꯥꯏꯈꯤꯕꯗ, ꯁꯣꯔꯣꯛꯀꯤ ꯃꯌꯥꯏꯗꯒꯤ ꯅꯥꯀꯜ ꯑꯅꯤꯗ ꯐꯤꯠ 50 50 ꯈꯛꯇꯃꯛ ꯂꯧꯁꯤꯟꯕꯤꯌꯨ ꯍꯥꯏꯕ ꯋꯥꯐꯝ ꯑꯁꯤ ꯇꯥꯗꯕꯗꯒꯤ ꯕꯟꯒꯤ ꯈꯣꯡꯖꯪ ꯑꯁꯤ ꯆꯠꯊꯒꯗꯕꯅꯤ ꯍꯥꯏꯈꯤ꯫ ꯂꯥꯛꯂꯒ ꯐꯨꯠ 61, 2 ꯑꯣꯏꯔꯝꯕ ꯃꯥꯔꯛ ꯇꯧꯔꯝꯕ ꯌꯨꯝ ꯑꯗꯨ ꯉꯁꯤꯗꯤ ꯂꯧ ꯑꯣꯏꯅ ꯐꯨꯠ 50ꯗ ꯅꯨꯡꯗꯥꯡꯗ ꯍꯨꯔꯥꯜꯂꯒ ꯄꯦꯛ ꯌꯨꯡꯉꯝꯃꯦ꯫ ꯑꯁꯤꯒꯨꯝꯕ ꯊꯧꯑꯣꯡ ꯑꯁꯤꯗꯤ ꯗꯤꯁꯇ꯭ꯔꯤꯛ ꯑꯦꯗꯃꯤꯅꯤꯁꯇ꯭ꯔꯦꯁꯟꯅ ꯂꯝꯗꯝ ꯑꯁꯤꯗ ꯂꯩꯔꯤꯕ ꯄꯇꯥꯗꯥꯔ 1500, 600 ꯑꯁꯤꯒꯤ ꯃꯥꯌꯣꯛꯇ ꯆꯠꯊꯕꯅꯦꯅ ꯑꯩꯈꯣꯏ ꯂꯧꯗꯕ ꯉꯝꯗꯦ꯫ ꯇꯁꯦꯡꯅ ꯍꯥꯏꯔꯕꯗ, ꯊꯧꯕꯥꯜ ꯗꯤꯁꯇ꯭ꯔꯤꯛꯀꯤ ꯍꯟꯗꯛꯀꯤ ꯌꯨꯅꯥꯏꯇꯦꯗ ꯑꯦꯛꯁꯟ ꯀꯃꯤꯇꯤꯅ ꯇꯧꯖꯔꯤꯕ ꯕꯟ ꯑꯁꯤꯗꯤ ꯄꯇꯥꯗꯥꯔ 1500, 600 ꯂꯩꯔꯤꯕ ꯑꯩꯈꯣꯏꯒꯤ ꯂꯝ ꯑꯁꯤ ꯂꯧꯁꯤꯟꯕ ꯀꯥꯟꯗ ꯁꯣꯛꯀꯗꯧꯔꯤꯕ ꯃꯤꯑꯣꯏꯁꯤꯡ ꯑꯁꯤꯒꯤꯗꯃꯛꯇꯅꯤ꯫ ꯈꯨꯔꯛꯀꯤ ꯀꯥꯡꯕꯨ ꯈꯔꯅ ꯑꯣꯔꯒꯅꯥꯏꯖꯦꯁꯟ ꯁꯦꯝꯃꯒ ꯀꯧꯔꯤꯕ ꯃꯤꯑꯣꯏꯁꯤꯡ ꯑꯗꯨꯒꯤ ꯕꯟ꯫ ꯑꯃꯔꯣꯝꯗ ꯀꯧꯔꯤꯕ ꯅꯨꯃꯤꯠ ꯅꯤꯅꯤꯒꯤ ꯕꯟ ꯑꯁꯤꯗ ꯂꯤꯂꯣꯡ ꯀꯦꯟꯗ꯭ꯔ Development and Demand Committee, Committee on National Highway 102 Expansion from Lilong to Waithou ꯑꯃꯗꯤ Committee on Unnatural Alignment of Highway Expansion from Kaleikhong to ꯎꯁꯣꯏꯄꯣꯛꯄꯤꯅꯁꯨ ꯃꯄꯨꯡ ꯐꯥꯅ ꯁꯧꯒꯠꯀꯅꯤ ꯍꯥꯏꯔꯤ꯫ ISTV ꯅꯦꯠꯋꯥꯔꯛꯀꯤ ꯁꯔꯚꯤꯁ ꯄ꯭ꯔꯣꯚꯥꯏꯗꯔ ꯑꯃ ꯑꯣꯏꯔꯤꯕ ꯇꯣꯞ ꯀꯦꯕꯜ ꯐꯌꯦꯡꯅ ꯀꯣꯟꯕ ꯍꯩꯕꯣꯡꯄꯣꯛꯄꯤꯗ ꯑꯣꯞꯇꯤꯀꯦꯜ ꯐꯥꯏꯕꯔ ꯀꯛꯊꯠꯂꯝꯕ ꯑꯃꯁꯨꯡ ꯏꯟꯀ꯭ꯂꯣꯖꯔ ꯇꯣꯏꯅ ꯊꯨꯒꯥꯏꯕꯅꯆꯤꯡꯕ ꯇꯣꯏꯅ ꯆꯠꯊꯔꯤꯕ ꯑꯁꯤ ꯃꯇꯨꯡꯗ ꯇꯧꯗꯅꯕ ꯇꯣꯞ ꯀꯦꯕꯜ ꯐꯌꯦꯡꯅ ꯑꯄꯤꯜ ꯇꯧꯔꯛꯂꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯝꯐꯥꯜ ꯁꯤꯇꯤ ꯃꯅꯨꯡꯗ ꯆꯦꯜꯂꯤꯕ ꯗꯤꯖꯜ ꯑꯣꯇꯣ ꯑꯌꯥꯝꯕꯅ ꯊꯥꯗꯣꯔꯛꯂꯤꯕ ꯃꯩꯈꯨꯁꯤꯡ ꯑꯁꯤ ꯍꯛꯆꯥꯡ ꯁꯣꯛꯅꯤꯡꯉꯥꯏ ꯑꯣꯏꯔꯦ ꯍꯥꯏꯅ ꯄꯣꯂꯨꯁꯟ ꯀꯟꯇ꯭ꯔꯣꯜ ꯕꯣꯔꯗꯀꯤ ꯆꯦꯌꯔꯃꯦꯟ ꯑꯦꯜ ꯔꯥꯙꯥꯀꯤꯁꯣꯔꯅ ꯍꯥꯏꯈ꯭ꯔꯦ꯫ ꯑꯃꯗꯤ ꯇꯦꯡꯅꯧꯄꯜ ꯗꯤꯁꯇ꯭ꯔꯤꯛꯀꯤ ꯃꯣꯡꯖꯥꯡ ꯚꯤꯂꯦꯖꯗ ꯒꯣ ꯇꯨ ꯚꯤꯂꯦꯖ ꯃꯤꯁꯟ ꯄꯥꯡꯊꯣꯛꯇꯕꯗꯒꯤ ꯃꯤꯑꯣꯏ ꯀꯌꯥ ꯀꯥꯟꯅꯕ ꯐꯪꯗ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫